ꯑꯍꯥꯟꯕꯃꯛꯇꯗ ꯚꯤꯗꯤꯑꯣ ꯑꯁꯤꯕꯨ ꯌꯦꯡꯕꯤꯔꯤꯕ ꯄꯨꯝꯅꯃꯛꯄꯨ ꯖꯦꯝꯁꯅꯦ ꯐ꯭ꯔꯣꯝ ꯈꯝꯕꯥꯟ ꯆꯥꯅ ꯏꯀꯥꯏ ꯈꯨꯝꯅꯖꯔꯤ. ꯉꯁꯤꯗꯤ ꯑꯩ ꯕꯦꯡꯒꯂꯣꯔ ꯆꯠꯂꯝꯗꯥꯏꯒꯤ ꯑꯩꯈꯣꯏꯒꯤ ꯑꯉꯥꯡ ꯈꯔ ꯁꯨꯝ ꯎꯅꯔꯨꯁꯤꯗꯅ ꯏꯃꯥꯟꯅꯕ ꯑꯃ ꯑꯅꯤꯒ ꯑꯗꯨꯝ ꯆꯠꯇꯣꯏꯅꯤ. ꯏꯃꯥꯟꯅꯕ ꯑꯉꯥꯡ ꯎꯅꯕꯁꯦ ꯑꯩꯈꯣꯏ ꯊꯥꯏꯅ ꯌꯣꯒ ꯇꯝꯕꯤꯔꯕ ꯑꯉꯥꯡꯁꯤꯡ ꯎꯅꯕ ꯆꯠꯀꯗꯣꯏꯅꯦꯕꯀꯣ. ꯑꯩꯈꯣꯏꯒꯤ ꯁꯂꯥꯝꯗ ꯆꯠꯀꯅꯤ, ꯑꯗꯒꯤ ꯂꯝꯁꯥꯡꯂꯣꯝꯗ ꯆꯠꯀꯅꯦꯕꯀꯣ. ꯑꯗꯨꯅ ꯍꯧꯖꯤꯛ ꯑꯩꯈꯣꯏ ꯅꯝꯕꯣꯜ ꯈꯔꯤ ꯐꯥꯕ ꯍꯦꯟꯗꯣꯔꯦ. ꯑꯗꯣ ꯌꯦꯡꯃꯤꯟꯅꯔꯁꯤ ꯃꯌꯥꯝ. ꯀꯨꯏꯅ ꯂꯩꯊꯔꯒꯨꯝꯁꯤꯔꯥ? ꯍꯥ? ꯆꯠꯁꯤꯔꯥ? ꯅꯣꯏ ꯆꯦ ꯀꯩ ꯃꯤꯇꯤꯡ ꯅꯣꯏ ꯆꯦ ꯆꯠꯀꯅꯦꯕ? ꯅꯪꯗꯤ. ꯅꯣꯏ ꯃꯥꯒꯤ ꯃꯥꯟꯕ ꯁꯤꯗ ꯁꯥꯏꯀꯜ ꯊꯧꯔ ꯆꯠꯈꯤꯕꯗ ꯀꯧꯁꯨ ꯀꯧꯗꯦ ꯑꯗꯨꯒ ꯑꯩꯈꯣꯏꯅꯁꯨ ꯀꯧꯔꯨꯗꯦ. ꯑꯩꯅ ꯈꯪꯕ ꯑꯣꯏꯗꯤ ꯃꯣꯏ ꯊꯕꯛ ꯆꯠꯅꯈ꯭ꯔꯦ. ꯍꯣꯏ ꯅꯍꯥꯟ ꯌꯨꯝꯗꯒ ꯆꯪꯉꯝꯕꯗꯣ. ꯌꯥꯔꯦ. ꯃꯣꯏ ꯁ꯭ꯀꯨꯜ ꯅꯍꯥꯟ ꯑꯩ ꯄꯥꯊꯣꯟ ꯇꯧ ꯆꯠꯄꯗ ꯊꯦꯡꯅꯩꯑꯕ. ꯑꯁ ꯃꯣꯏ ꯁꯣꯃꯣꯗꯣꯡꯗꯣ ꯃꯈꯣꯡꯅꯒ ꯆꯠꯇꯣꯏꯅꯦ. ꯑꯩ ꯌꯧꯔꯛꯀꯅꯨꯀꯣ. ꯑꯩ ꯊꯤꯟꯕꯤꯔꯝꯕꯅꯦꯕ. ꯆꯦꯗꯤ ꯀꯅꯥꯅꯣ? ꯆꯦꯗꯤ ꯑꯝꯇ ꯀꯅꯥꯅꯣ? ꯂꯥꯛꯃꯟꯗꯅ ꯀꯥꯎꯔꯤꯔꯕ? ꯃꯃꯤꯡꯗꯤ ꯀꯥꯎꯔꯕ ꯃꯁꯛꯇꯤ ꯅꯤꯡꯁꯤꯡꯉꯤꯕ? ꯍꯣꯏ ꯌꯥꯔꯦ, ꯚꯤꯗꯤꯑꯣꯗ ꯅꯝꯕꯤꯔꯨꯅꯣ. ꯐꯣꯇꯣ ꯀꯥꯞꯀꯦ. ꯗꯣꯡꯅ ꯆꯠꯊꯣꯛꯎꯕ ꯈꯪꯍꯧꯕ ꯌꯦꯡꯍꯧꯕ ꯕꯁ ꯂꯣꯏꯔꯦ. ꯑꯗꯨ ꯇꯥꯟꯖꯥ ꯂꯧꯍꯧꯕꯗꯣ ꯑꯗꯨꯅꯤ. ꯑꯗꯨ ꯅꯠꯇ꯭ꯔꯒꯗꯤ ꯍꯌꯦꯡ ꯃꯇꯝꯗ ꯐꯪꯗꯕꯁꯨ ꯌꯥꯏꯗꯅ ꯑꯗꯨꯝꯕꯗꯣ. ꯐ꯭ꯔꯤ ꯑꯣꯐ ꯀꯣꯁꯅꯤ, ꯂꯣꯗꯖꯤꯡ ꯐꯨꯗꯤꯡ ꯐ꯭ꯔꯤꯅꯤ. ꯌꯦꯡꯉꯣ ꯈꯜꯂꯣ ꯑꯗꯨꯃ. ꯏꯃꯥ ꯀꯝꯗꯧꯔꯤ? ꯑꯧ ꯆꯥꯔꯦ. ꯑꯁꯤꯃ ꯀꯩꯅꯣ ꯂꯩ ꯑꯗꯨꯕꯨ ꯍꯧꯗꯪ ꯊꯤꯟꯕꯤꯌꯨ, ꯊꯥꯖꯕꯤꯔꯝꯃꯒ. ꯅꯠꯇ꯭ꯔꯒ ꯃꯥꯏꯁꯦ ꯒꯥꯔꯤꯁꯦ ꯃꯥꯅ ꯍꯥꯏꯕꯗ ꯋꯥꯁꯤꯡꯇꯟ ꯇꯧꯐꯝꯅꯤ ꯑꯣꯐꯤꯁꯤꯌꯦꯜꯂꯤ ꯑꯩꯈꯣꯏꯒꯤ ꯀꯔꯤꯅꯣꯅꯦ ꯆꯦꯛꯑꯞ ꯍꯥꯏꯕ꯭ꯔꯥ ꯀꯩꯅꯣ ꯂꯨꯄꯥ 300 ꯆꯪꯉꯦ ꯍꯥꯏꯕ꯭ꯔꯥ ꯀꯩꯒꯤꯅ ꯒꯥꯔꯤ ꯑꯍꯟꯕꯁꯦ ꯑꯗꯨ ꯍꯥꯏꯅꯦ. ꯑꯗꯨ ꯅꯪꯉꯣꯟꯗ ꯑꯃꯨꯛꯇꯪ ꯍꯥꯏꯌꯨ ꯍꯥꯏꯕꯅꯤ, ꯅꯣꯡꯃꯇꯪ ꯆꯠꯂꯨꯅꯕ ꯍꯥꯏꯕꯅꯤ. ꯑꯗꯒꯤ ꯐꯔꯦ ꯑꯗ ꯃꯥ ꯆꯠꯍꯟꯈ꯭ꯔꯕꯅꯤ. ꯑꯗꯨꯝ ꯅꯨꯄꯤꯁꯤꯅ ꯏꯔꯝꯃꯤ. ꯃꯥꯅ ꯍꯥꯏꯔꯝꯃꯤ. ꯃꯥꯅ ꯍꯥꯏꯕꯗꯨ ꯀꯩꯅꯣꯅꯤ, ꯑꯁꯟꯁꯦ ꯀꯩꯅꯣ ꯃꯥꯅ ꯍꯥꯏꯕꯗꯣ ꯁꯦꯟꯇꯔ ꯍꯥꯏꯕꯗꯤ ꯅꯠꯇꯦ. ꯃꯥ ꯍꯥꯏꯕꯗꯣ ꯑꯦ ꯄꯥꯔꯠ ꯑꯣꯐ ꯍꯦꯚꯟ ꯂꯥꯏꯐ ꯍꯥꯏꯕꯅꯤꯅꯦ. ꯑꯗꯨꯅꯤ ꯂꯩꯔꯤꯕꯒꯤ ꯃꯐꯝ ꯑꯃꯅꯤ. ꯃꯥꯏ ꯑꯥꯗ ꯗꯤꯜꯂꯤꯗ ꯈꯔ ꯂꯩꯗꯧꯔꯤ. ꯗꯤꯜꯂꯤꯗ ꯂꯩꯕ ꯃꯇꯝꯗ ꯄꯣꯂꯨꯁꯟ ꯊꯣꯛꯄ, ꯆꯤꯟꯕ, ꯃꯤꯒꯤ ꯆꯤꯟꯕꯒꯤ, ꯅꯨꯡꯁꯤꯠ ꯅꯨꯡꯁꯥ ꯁꯦꯡꯗꯕꯒꯤ, ꯑꯗꯒꯤ ꯀꯩꯅꯣ ꯑꯁꯤꯅꯆꯤꯡꯕ ꯀꯌꯥꯗꯨꯅ ꯏꯌꯥꯔ ꯄꯣꯂꯨꯁꯟ ꯂꯩꯗꯅꯀꯣ. ꯑꯗꯨꯒꯤ ꯅꯨꯡꯉꯥꯏꯇꯕꯗꯨ ꯃꯔꯛꯇꯨꯗ ꯑꯁꯨꯝꯕ ꯁꯦꯡꯕ ꯂꯝꯁꯦ ꯃꯁꯤ ꯗꯤꯚꯥꯏꯟ ꯑꯣꯏꯕ ꯂꯥꯏꯒꯤ ꯑꯣꯏꯕ ꯂꯩꯕꯥꯛ ꯑꯃꯅꯤ ꯀꯥꯏꯅ ꯃꯥꯅ ꯋꯥꯔꯤ ꯇꯧꯋꯦ. ꯀꯌꯥ ꯅꯨꯡꯁꯤꯈ꯭ꯔꯦꯀꯣ. ꯑꯗꯨꯅ ꯑꯗꯨꯗꯤ ꯐꯔꯦ. ꯑꯗꯨꯅ ꯀꯣꯏꯊꯣꯛꯅꯁꯤ. ꯍꯧꯖꯤꯛꯁꯤ ꯑꯗꯨꯃ ꯂꯩꯔꯦ. ꯅꯪꯒꯤ ꯑꯃ ꯃꯥꯏ ꯄꯥꯛꯏ. ꯁꯅꯥ ꯃꯃꯤꯡ ꯄꯥꯜꯂꯕ꯭ꯔꯥ? ꯑꯥꯔꯀꯦ ꯁꯅꯥꯇ ꯀꯔꯤ ꯅꯪꯗꯣ ꯁꯅꯥꯗꯣ ꯅꯪ ꯃꯌꯥꯝꯕ ꯆꯤꯡꯃꯩ ꯁꯅꯥꯔꯥ? ꯆꯤꯡꯃꯩ ꯁꯅꯥ. ꯅꯨꯄꯤ ꯊꯤꯗ꯭ꯔꯤ. ꯃꯥꯗꯤ ꯊꯧ ꯆꯠꯂꯤ. ꯅꯨꯡꯁꯤꯗ ꯍꯣꯏꯅꯦ. ꯑꯗꯣ ꯍꯧꯖꯤꯛꯁꯤ ꯆꯍꯤꯁꯤ ꯈꯔ ꯆꯪꯁꯜꯂꯛꯑꯦ ꯀꯣ. ꯆꯪꯁꯜꯂꯁꯨ ꯑꯩ ꯊꯣꯏꯗꯣꯛꯅ ꯀꯩꯅꯣ ꯇꯧꯗꯦ, ꯍꯣꯠꯅꯔꯤ, ꯂꯦꯞꯄ ꯂꯩꯇꯦ. ꯈꯔ ꯇꯧꯔꯝꯕ ꯇꯥꯕꯅꯤ. ꯊꯣꯏꯗꯣꯛ ꯅꯨꯡꯁꯤꯅꯦꯀꯣ. ꯑꯩꯈꯣꯏꯁꯨ ꯅꯨꯄꯤ ꯊꯤꯈ꯭ꯔꯕꯅꯤ. ꯑꯩꯈꯣꯏ ꯃꯂꯦꯡ ꯑꯃꯗ ꯃꯂꯦꯡ ꯑꯃꯗꯣ ꯃꯌꯨꯝ ꯄꯥꯜꯂꯦ. ꯀꯩ ꯂꯝꯗꯩꯅꯣ? ꯍꯨꯏꯀꯞꯇꯤ. ꯑꯩꯁ ꯀꯔꯤ ꯂꯝꯗꯩꯅꯣ ꯍꯨꯏꯀꯞ? ꯀꯩꯅꯣꯗ ꯑꯟꯗ꯭ꯔꯣꯔꯣꯝꯗ. ꯑꯟꯗ꯭ꯔꯣꯒꯤꯗꯣ ꯂꯨꯍꯣꯡꯕ꯭ꯔꯥ? ꯂꯨꯍꯣꯡꯉꯤ. ꯆꯠꯂꯦ. ꯃꯥꯗꯤ ꯃꯩꯇꯩꯒꯤꯗ ꯄꯨꯔꯥ ꯑꯁꯦꯡꯕ ꯑꯣꯏꯅ ꯂꯨꯍꯣꯡꯈꯤꯗꯥꯏꯅꯦ. ꯄꯦꯅꯥꯅ ꯆꯠꯄꯅꯦ ꯑꯣꯖꯥ. ꯄꯦꯅꯥꯅ ꯆꯠꯄꯅꯤ. ꯀꯔꯤ? ꯑꯩꯈꯣꯏ ꯄꯦꯅꯥ ꯗꯣꯝꯕꯦꯟ ꯑꯩꯈꯣꯏꯒꯤ ꯄꯦꯅꯥꯅ ꯆꯠꯄꯗꯣ ꯑꯗꯨꯅ ꯆꯠꯂꯦꯕ. ꯃꯥꯗꯤ ꯀꯃꯥꯏꯅ ꯈꯪꯉꯤ? ꯑꯣꯖꯥ ꯑꯗꯨꯝ ꯈꯪꯉꯤ. ꯊꯥꯔꯛꯄ꯭ꯔꯥ? ꯀꯩꯅꯣ ꯗꯥꯁꯅꯥꯊꯣꯏ ꯂꯨꯍꯣꯡꯕ ꯌꯥꯎꯋꯦ. ꯃꯥꯃꯣ?
ꯍꯣꯏ ꯁꯅꯥ ꯊꯣꯏꯗꯣ ꯂꯨꯍꯣꯡꯕ ꯌꯥꯎꯋꯦꯕ ꯀꯩꯅꯣ ꯂꯐꯣꯏꯒꯤ ꯃꯥꯅ ꯑꯩꯉꯣꯟꯗ ꯚꯤꯗꯤꯑꯣ ꯊꯥꯔꯛꯑꯦ ꯑꯣ ꯁꯅꯥꯊꯣꯏ ꯍꯣꯏ ꯑꯣ ꯁꯅꯥꯊꯣꯏ 마주 가라이 두루는 못하래. 어디 마보 나버도 아이도 감독이야. 아들이 애매 로이브두마 줄로 탐모네. 아래 두레이션아 뭐. 난 깊은 시반 농가는 what is the purpose of your life? 또 나는 깊은 시기 아빠 뭐 반덤 일이 되야 왜 봐. 뭐저 살이시 마기 좀 그래레미 아래 알로에 좀 로이브두디 닝무 퉁디에다나. अदुदी कलाई याद गया अदु बाउदे छो अंगक पनी असमलिंग खले कले अयाम गिने तौरे बामु न मदे रमे सिम कोई खबरो मदु सखे मा मदु सखे न होने मादी युथा नीना अकाई बथोक तौरे असंदा अरे या खोग लेंगम दे असंदा मा मी माना सलेगा आई कोनंग देदी अजो वा थोम तौरे पुलिस के यावलगा पुलिस ने नंग याद है चलो हाय देना माँ आउट है माँ छम तुम चक है छुई तो कोई न तुम हम सेट चुन न थमो साइ न तर में आसम तो मन ना लू ना तो लेने बाय न सेमे बा अदो वर बाउ दने आई न नियो अफब थबक ने न तो लम कलु बा किदिया ना लबोय मान बदो तो सुन बदो मदो माना मो मागी वना खंगलक बेवानी याकी पोचिंजे अदोदे मागे मो चंगमदे वाथोकी कितन ओइदने हेता दिगिलो सिकिसो चलनुने मतम ये थोकना अफाव थोकी मतम ये थोकनुने ai yaubige खोंगोई कया नुसिगयो ने टिंगलसी मा खोंबदेदा नुसा सारबुदा मा वरी जुंदू यामुशी बांदो लदो है वरी का जो लेना फरे वरी से अमद सकरे सेना हारगदी अखोइना ईश्वर जी लेयन निंगबा नंगा लंगबय चलजो इमो माना पुबिरिमनी make God guide you in every walk of life dari tatar idong isangado hari nang chali do nang to se man o hin mani aw mai da ngarang yawi he no pi ge punshi wai du ta nang na ni soni nun to ma mong he ꯑꯩꯈꯣꯏꯅ ꯈ꯭ꯋꯥꯏꯗꯒꯤ ꯅꯨꯡꯁꯤꯖꯕ ꯏꯕꯣꯛꯅꯤ ꯑꯩꯈꯣꯏꯒꯤꯗꯃꯛꯇꯁꯨ ꯈ꯭ꯋꯥꯏꯗꯒꯤ ꯋꯥꯖꯔꯛꯂꯕ ꯃꯄꯣꯛꯁꯤꯃꯒꯤꯗꯤ ꯎꯕ ꯐꯪꯂꯔꯣꯏ ꯀꯣꯏꯕꯣ ꯅꯪꯒꯤ ꯈꯣꯟꯖꯦꯜꯗꯤ ꯑꯗꯨꯝ ꯇꯥꯗꯨꯅ ꯂꯩꯔꯤ ꯂꯥꯏꯔꯝꯂꯦꯟꯗ ꯅꯨꯡꯉꯥꯏꯅ ꯂꯩꯕ ꯑꯣꯏꯌꯨ ꯀꯣꯏꯕꯣ ꯁꯨꯃꯥꯏꯅ ꯃꯌꯥꯝ ꯑꯗꯨꯝ ꯐꯪꯉꯦꯕꯀꯣ ओके ꯃꯥꯅ ꯀꯩꯅꯣꯗ ꯑꯩꯒꯤ ꯒꯥꯔꯤꯒꯤ ꯀꯩꯅꯣꯒꯤꯗ ꯂꯩꯕ ꯁꯣꯔꯨꯝꯒꯤꯗ ꯂꯩꯕ ꯀꯔꯝꯕ ꯒꯥꯔꯤ ꯇꯥꯇꯥ ꯃꯣꯇꯣ ओके फै अफबा सर्विसनी बेंगलोरदी निमहांस का दरो ꯀꯩꯅꯣꯗ ꯖꯁꯦꯟꯄꯨꯔ ꯔꯦꯜꯋꯦ ꯁ꯭ꯇꯦꯁꯟ ꯑꯗꯨꯋꯥꯏꯗ ꯄꯦꯅꯤꯌꯥꯁꯀꯤꯅꯤ ꯁꯤꯁꯦ ओके नास याम कोई तोइन चलेबा कोई भारत के अनंबदी कोई रेबा इंग्लैंड चानुपी एम लई अमेरिका दे चानुपी एम लई बैंकॉक दे चानुपा एम लई तरुक पोकने अहुम फॉरेन लई अहुम इंडिया दल लई नोय ओजा होन नेम चंगुब्रो चंगुया मा ले होब्रो मा ꯂꯨꯍꯣꯡꯕ ꯑꯃꯒꯤ ꯆꯠꯀꯅꯤꯅ लोंग चकने चखिबने ꯑꯕꯣꯛꯁꯤꯗꯤ ꯁꯨꯝ ꯂꯩꯔꯦ ꯑꯩꯁꯤ ꯂꯩ ꯍꯧꯖꯤꯛꯇꯤ ꯂꯩꯔꯤꯗꯅ ꯂꯩꯒꯦꯅ ꯈꯜꯂꯤ ꯑꯗꯨꯝ ꯅꯨꯡꯉꯥꯏꯔꯗꯤ ꯂꯩꯅꯤ ꯅꯨꯡꯉꯥꯏꯇ꯭ꯔꯗꯤ ꯂꯩꯌꯣ ꯅꯨꯡꯉꯥꯏꯕ ꯅꯨꯡꯉꯥꯏꯇꯕ ꯇꯦꯁ ꯇꯧꯔꯤ ꯀꯔꯤꯒꯤꯅꯣ ꯍꯥꯏꯕꯗ ꯗꯤꯜꯂꯤꯗ ꯌꯥꯝ ꯅꯨꯡꯉꯥꯏꯔꯦꯕ ꯑꯗꯨ ꯃꯊꯛꯇ ꯏꯆꯥꯁꯤꯡꯗꯨ ꯂꯣꯏꯅ ꯃꯤ ꯑꯣꯏꯔꯦꯕ ꯑꯩꯒꯤ ꯑꯗꯣ ꯅꯨꯡꯉꯥꯏꯅ ꯄꯥꯟꯖꯩꯌꯦꯕ ꯑꯗꯗꯤ ꯌꯥꯝꯅ ꯑꯩꯅ ꯃꯅꯤꯄꯨꯔꯒꯤ ꯚꯤꯂꯦꯖ ꯂꯥꯏꯐ ꯄꯥꯝꯕꯗꯒꯤꯕ ꯅꯨꯡꯁꯤꯕꯗꯣ ꯑꯗꯨꯗ ꯂꯩꯕꯩ ꯋꯥꯅꯤ ꯗꯤꯜꯂꯤꯗꯗꯤ ꯑꯕꯣꯛꯁꯤꯗꯣ ꯌꯥꯝ ꯅꯨꯡꯉꯥꯏꯅ ꯂꯩꯌꯦꯕ ꯌꯨꯝ 6 ꯁꯨꯔꯦ ꯏꯆꯥꯁꯤꯡꯗꯨ ꯂꯣꯏ ꯃꯌꯨꯝ ꯑꯃꯃꯝ ꯂꯩꯔꯦꯕ ꯒꯥꯔꯤ ꯑꯅꯤ ꯑꯍꯨꯝ ꯂꯩꯔꯦ ꯃꯣꯏꯁꯨ ꯂꯥꯛꯑꯝꯃꯦ ꯁꯤꯗ ꯌꯥꯔꯅꯤ ꯑꯕꯣꯛꯁꯤ ꯑꯩꯈꯣꯏ ꯑꯣꯖꯥꯈꯣꯏꯗꯤꯁꯨ ꯌꯥꯝ ꯆꯥꯔꯒ ꯂꯥꯛꯑꯦ ꯑꯩꯈꯣꯏꯁꯦ ꯍꯩ ꯔꯥ ꯌꯥꯝ ꯆꯥꯔꯛꯑꯦ
ꯁꯦꯝ ꯌꯥꯝ ꯆꯥꯔꯛꯈ꯭ꯔꯦꯕ ꯃꯣꯏꯗꯒꯤ ꯑꯣ ꯑꯩꯅ ꯉꯔꯥꯡ ꯂꯥꯏ ꯀꯠꯄ ꯁꯦꯝꯗꯣꯛꯑ ꯈꯪꯕꯅꯤ ꯃꯤꯒꯤ ꯃꯣꯏꯗꯤ ꯃꯣꯏ ꯆꯧꯀꯤꯗꯥꯔ ꯑꯃ ꯂꯥꯛꯑꯦꯅ ꯍꯔꯥꯎꯔꯕꯅꯤ ꯐꯤꯗꯣ ꯇꯣꯂꯣꯞ ꯂꯧꯄꯣꯟꯇꯦꯗꯣ ꯉꯥꯏꯈꯣ ꯆꯥꯕ ꯑꯁꯪ ꯊꯣꯛꯄꯣ ꯌꯥꯔꯅꯤꯗ ꯊꯕꯛꯁꯦ ꯃꯣꯏ ꯑꯁꯣꯝꯗꯁꯨ ꯐꯣꯟꯁꯦ ꯃꯣꯏ ꯇꯧꯅꯔꯛꯄ ꯑꯗꯒꯤ ꯑꯣꯖꯥꯅꯕꯨꯗꯤ ꯐꯣꯟ ꯑꯌꯨꯛꯇꯩ ꯊꯣꯛꯈ꯭ꯔꯕꯅꯤ ꯀꯗꯥꯏꯗꯣ ꯃꯅꯥ ꯃꯐꯝ ꯆꯠꯀꯅꯤ ꯈꯤꯇ ꯇꯤꯟꯕꯤꯔꯛꯎꯕ ꯏꯕꯨꯡꯉꯣ ꯏꯆꯦꯡ ꯁꯤ ꯄꯥꯏ ꯁꯨꯝ ꯇꯤꯡꯉꯣ ꯍꯣꯏ ꯍꯣꯏ ꯖꯨꯠ ꯇꯧꯁꯜꯂꯣ ꯁꯦꯡꯉꯣꯏꯗ ꯇꯦꯛꯁꯤꯟ ꯊꯥꯏ ꯀꯣꯏꯅ ꯊꯥꯔꯛꯄ ꯄꯥꯝꯕꯤꯗꯣ ꯁꯤꯈ꯭ꯔ ꯃꯥꯜꯂꯦ ꯍꯥ ꯀꯃꯥꯏꯅ ꯄꯥꯝꯕꯤ ꯊꯥꯕꯁꯤꯡꯗꯨ ꯁꯤꯈ꯭ꯔꯦꯕ ꯁꯤꯗꯗꯤ ꯀꯩꯅꯣ ꯆꯍꯤ ꯀꯌꯥ ꯁꯨꯔꯒꯦ ꯑꯗꯣ ꯁꯤꯗ ꯑꯃꯈꯛꯇꯪꯗꯤ ꯃꯥꯜꯂꯦ ꯃꯕꯨꯛ ꯐꯕꯅꯦ ꯇꯥꯛꯂꯛꯑꯦꯕ ꯑꯗ ꯂꯥꯛꯈꯤꯕꯅꯦ ꯑꯩꯁꯦ ꯍꯣꯇꯦꯜ ꯂꯩꯕ ꯅꯨꯡꯉꯥꯏꯇꯦꯕ ꯑꯩꯈꯣꯏꯗꯤ ꯁꯨꯝ ꯇꯥꯎꯟ ꯂꯥꯏꯐꯇ ꯂꯩꯔꯝꯅ ꯚꯤꯂꯦꯖ ꯂꯥꯏꯐꯁꯤ ꯅꯨꯡꯉꯥꯏꯕ ꯑꯃ ꯄꯣꯛꯄꯗꯣ ꯑꯗꯨꯅ ꯂꯩꯔꯤꯝꯗ ꯄꯣꯛꯁꯤ ꯆꯥꯅꯤꯡꯕ ꯑꯃ ꯆꯥ ꯐꯪꯄꯣꯟꯇꯦ ꯊꯛꯅꯤꯡꯕ ꯑꯃ ꯍꯦꯛꯇ ꯐꯪꯗꯦꯕ ꯃꯥꯂꯣꯝ ꯕꯖꯥꯔ ꯆꯠꯇ꯭ꯔꯗꯤ ꯈ꯭ꯋꯥꯏꯃꯟ ꯆꯠꯇ꯭ꯔꯗꯤ ꯄꯨꯟꯁꯤꯁꯦ ꯏꯁꯣꯔ ꯊꯥꯔꯛꯄꯅꯦ ꯈꯟꯅ ꯅꯨꯡꯉꯥꯏꯅ ꯀꯣꯏꯔꯛꯑꯣ ꯃꯔꯛ ꯁꯪꯀꯥꯟꯗ ꯍꯣꯏ ꯍꯣꯏ ꯑꯗꯣ ꯑꯌꯨꯛ ꯂꯥꯛꯑꯣ ꯆꯥꯛ ꯆꯥꯃꯤꯟꯅꯁꯦ ꯍꯣꯏ ꯍꯣꯏ ꯄꯨꯄꯨꯅ ꯍꯔꯥꯎꯖꯗꯧꯗꯣ ꯃꯥꯗꯤ ꯅꯣꯏ ꯂꯥꯛꯄꯁꯦ ꯌꯥꯝ ꯍꯔꯥꯎꯒꯜꯂꯦ ꯍꯣꯏ ꯑꯗꯨꯗꯤ ꯆꯠꯂꯒꯦ ꯕꯨꯛꯁꯤ ꯍꯣꯏ ꯍꯣꯏ ꯊꯦꯡꯛ ꯌꯨ ꯐꯣꯔ ꯀꯃꯤꯡ ꯄꯨꯄꯨꯗꯤ ꯏꯪꯂꯤꯁ ꯌꯥꯝ ꯂꯣꯟꯒꯜꯂꯦ ꯑꯗꯨꯅꯅꯤ